ꯑꯍꯥꯟꯕ ꯇꯥꯡꯀꯛꯀꯤ ꯃꯤꯈꯜꯒꯤꯗꯃꯛ ꯃꯤꯑꯣꯏ 176ꯅ ꯃꯤꯔꯦꯞꯆꯦ ꯄꯤꯁꯤꯟꯈ꯭ꯔꯦ꯫ ꯍꯩꯉꯥꯡ, ꯅꯝꯕꯣꯜ, ꯊꯥꯡꯒꯗ ꯃꯤꯔꯦꯞ ꯑꯅꯤ ꯑꯅꯤꯈꯛ ꯃꯤꯔꯦꯞꯆꯦ ꯄꯤꯁꯤꯟꯈꯤ꯫ ꯑꯍꯥꯟꯕ ꯐꯦꯖꯀꯤ ꯃꯤꯔꯦꯞꯆꯦ ꯄꯤꯁꯤꯟꯕꯒꯤ ꯃꯇꯝ ꯂꯣꯏꯈ꯭ꯔꯦ꯫ ꯃꯤꯔꯦꯞ 176ꯅ ꯅꯣꯃꯤꯅꯦꯁꯟ ꯐꯥꯏꯜ ꯇꯧꯔꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐꯦꯕ꯭ꯔꯨꯋꯥꯔꯤ 27ꯇ ꯄꯥꯡꯊꯣꯛꯀꯗꯧꯔꯤꯕ ꯑꯍꯥꯟꯕ ꯐꯦꯖꯀꯤ ꯃꯤꯈꯜꯒ ꯃꯔꯤ ꯂꯩꯅꯅ ꯃꯤꯔꯦꯞꯆꯦ ꯄꯤꯁꯤꯟꯕꯒꯤ ꯃꯇꯝ ꯂꯣꯏꯈ꯭ꯔꯦ꯫ ꯑꯍꯥꯟꯕ ꯐꯦꯖꯀꯤ ꯑꯣꯏꯅ ꯃꯤꯈꯜ ꯊꯦꯡꯅꯒꯗꯧꯔꯤꯕ ꯀꯟꯁꯇꯤꯇ꯭ꯋꯦꯟꯁꯤ 38ꯗ ꯃꯤꯔꯦꯞ ꯑꯣꯏꯅꯕꯒꯤꯗꯃꯛ ꯃꯤꯑꯣꯏ 176ꯅ ꯅꯣꯃꯤꯅꯦꯁꯟ ꯐꯥꯏꯜ ꯇꯧꯔꯛꯈꯤ꯫ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯗ ꯃꯤꯑꯣꯏ ꯃꯔꯤ, ꯍꯩꯉꯥꯡꯗ ꯑꯅꯤ, ꯈꯨꯔꯥꯏꯗ ꯇꯔꯦꯠ, ꯈꯦꯇ꯭ꯔꯤꯒꯥꯎꯗ ꯃꯉꯥ, ꯊꯣꯡꯖꯨꯗ ꯑꯍꯨꯝ, ꯀꯩꯔꯥꯎꯗ ꯇꯔꯨꯛ, ꯑꯟꯗ꯭ꯔꯣꯗ ꯃꯔꯤ, ꯂꯝꯂꯥꯏꯗ ꯃꯉꯥ, ꯌꯥꯏꯁ꯭ꯀꯨꯜꯗ ꯃꯉꯥ, ꯋꯥꯡꯈꯩꯗ ꯃꯔꯤ, ꯊꯥꯡꯃꯩꯕꯟꯗ ꯑꯍꯨꯝ, ꯎꯔꯤꯄꯣꯛꯇ ꯃꯔꯤ, ꯁꯒꯣꯜꯕꯟꯗ ꯑꯍꯨꯝ, ꯀꯩꯁꯥꯝꯊꯣꯡꯗ ꯃꯉꯥ, ꯁꯤꯡꯖꯃꯩꯗ ꯃꯔꯤ, ꯁꯦꯛꯃꯥꯏꯗ ꯅꯤꯄꯥꯟ, ꯂꯝꯁꯥꯡꯗ ꯃꯉꯥ, ꯀꯣꯟꯊꯧꯖꯝꯗ ꯃꯉꯥ, ꯄꯥꯠꯁꯣꯏꯗ ꯃꯔꯤ, ꯂꯪꯊꯕꯥꯜꯗ ꯃꯉꯥ, ꯅꯥꯎꯔꯤꯌꯥ ꯄꯥꯈꯪꯂꯥꯛꯄꯗ ꯃꯔꯤ, ꯋꯥꯡꯒꯣꯏꯗ ꯑꯍꯨꯝ, ꯃꯌꯥꯡ ꯏꯝꯐꯥꯜꯗ ꯑꯍꯨꯝ, ꯅꯝꯕꯣꯜꯗ ꯑꯅꯤ, ꯑꯣꯏꯅꯥꯝꯗ ꯇꯔꯦꯠ, ꯕꯤꯁꯅꯨꯄꯨꯔꯗ ꯑꯍꯨꯝ, ꯃꯣꯏꯔꯥꯡꯗ ꯑꯍꯨꯝ, ꯊꯥꯡꯒꯗ ꯑꯅꯤ, ꯀꯨꯝꯕꯤꯗ ꯃꯉꯥ, ꯁꯥꯏꯀꯨꯜꯗ ꯅꯤꯄꯥꯟ, ꯀꯥꯡꯄꯣꯛꯄꯤꯗ ꯃꯔꯤ, ꯁꯥꯏꯇꯨꯗ ꯇꯔꯨꯛ, ꯇꯤꯄꯥꯏꯃꯨꯛꯇ ꯑꯍꯨꯝ, ꯊꯥꯟꯂꯣꯟꯗ ꯇꯔꯨꯛ, ꯍꯦꯡꯂꯦꯞꯇ ꯇꯔꯨꯛ, ꯆꯨꯔꯆꯥꯟꯄꯨꯔꯗ ꯇꯔꯦꯠ, ꯁꯥꯏꯀꯣꯠꯇ ꯃꯥꯄꯟ, ꯁꯤꯡꯍꯥꯠꯇ ꯃꯔꯤ ꯅꯣꯃꯤꯅꯦꯁꯟ ꯐꯥꯏꯜ ꯇꯧꯔꯛꯈ꯭ꯔꯦ꯫ ꯉꯔꯥꯡ ꯃꯤꯔꯦꯞꯆꯦ ꯄꯤꯁꯤꯟꯈꯤꯕ ꯏꯝꯐꯥꯜ ꯋꯦꯁꯀꯤ ꯃꯤꯑꯣꯏꯁꯤꯡꯒꯤ ꯃꯅꯨꯡꯗ ꯗꯤꯄꯨꯇꯤ ꯆꯤꯐ ꯃꯤꯅꯤꯁꯇꯔ ꯋꯥꯏ ꯖꯣꯏꯀꯨꯃꯥꯔ, ꯏꯖꯨꯀꯦꯁꯟ ꯃꯤꯅꯤꯁꯇꯔ ꯑꯦꯁ ꯔꯥꯖꯦꯟ ꯌꯥꯎꯈꯤ꯫ ꯎꯔꯤꯄꯣꯛ ꯑꯦꯁꯦꯝꯕ꯭ꯂꯤ ꯀꯟꯁꯇꯤꯇ꯭ꯋꯦꯟꯁꯤꯗ ꯃꯤꯔꯦꯞ ꯑꯣꯏꯒꯗꯧꯔꯤꯕ ꯕꯤꯖꯦꯄꯤꯒꯤ ꯈ꯭ꯋꯥꯏꯔꯥꯛꯄꯝ ꯔꯘꯨꯃꯅꯤ, ꯑꯥꯏꯑꯦꯟꯁꯤꯒꯤ ꯃꯤꯔꯦꯞ ꯅꯨꯡꯂꯦꯞꯄꯝ ꯃꯍꯥꯅꯟꯗ, ꯖꯦꯗꯤꯌꯨꯒꯤ ꯃꯤꯔꯦꯞ ꯈꯨꯝꯕꯣꯡꯃꯌꯨꯝ ꯁꯨꯔꯦꯁ ꯅꯣꯃꯤꯅꯦꯁꯟ ꯐꯥꯏꯜ ꯇꯧꯈꯤ꯫ ꯂꯝꯁꯥꯡ ꯑꯦꯁꯤꯒꯤ ꯑꯣꯏꯅ ꯏꯖꯨꯀꯦꯁꯟ ꯃꯤꯅꯤꯁꯇꯔ ꯑꯦꯁ ꯔꯥꯖꯦꯟ, ꯏꯟꯗꯤꯄꯦꯟꯗꯦꯟꯠ ꯃꯤꯔꯦꯞ ꯑꯔꯥꯝꯕꯝ ꯀꯔꯝꯖꯤꯠ, ꯖꯅꯇꯥ ꯗꯜ ꯌꯨꯅꯥꯏꯇꯦꯗꯀꯤ ꯃꯤꯔꯦꯞ ꯈꯨꯟꯗ꯭ꯔꯥꯛꯄꯝ ꯀꯟꯕ ꯅꯣꯃꯤꯅꯦꯁꯟ ꯐꯥꯏꯜ ꯇꯧꯈꯤ꯫ ꯊꯥꯡꯃꯩꯕꯟ ꯑꯦꯁꯤꯒꯤ ꯑꯣꯏꯅ ꯖꯣꯇꯤꯟ ꯋꯥꯏꯈꯣꯝ, ꯑꯥꯏꯑꯦꯟꯁꯤꯒꯤ ꯃꯤꯔꯦꯞ ꯍꯤꯖꯝ ꯅꯕꯆꯟꯗ꯭ꯔ ꯉꯔꯥꯡ ꯅꯣꯃꯤꯅꯦꯁꯟ ꯐꯥꯏꯜ ꯇꯧꯈꯤ꯫ ꯀꯣꯟꯊꯧꯖꯝ ꯑꯦꯁꯤꯒꯤ ꯁꯤꯇꯤꯡ ꯑꯦꯝꯑꯦꯜꯑꯦ ꯔꯟꯖꯟ, ꯄꯥꯠꯁꯣꯏ ꯑꯦꯁꯤꯒꯤ ꯑꯦꯀꯦ ꯃꯤꯔꯥꯕꯥꯏ, ꯕꯤꯖꯦꯄꯤ ꯃꯤꯔꯦꯞ ꯁꯥꯄꯝ ꯀꯨꯟꯖꯀꯦꯁꯣꯔ, ꯑꯦꯟꯄꯤꯄꯤꯒꯤ ꯃꯤꯔꯦꯞ ꯑꯥꯔꯀꯦ ꯔꯥꯃꯦꯁꯣꯔ ꯅꯣꯃꯤꯅꯦꯁꯟ ꯐꯥꯏꯜ ꯇꯧꯈ꯭ꯔꯦ꯫ ꯋꯥꯡꯒꯣꯏ ꯑꯦꯁꯤꯒꯤ ꯑꯣꯏꯅ ꯑꯣꯏꯅꯥꯝ ꯂꯨꯈꯣꯏ, ꯑꯥꯏꯑꯦꯟꯁꯤꯒꯤ ꯃꯤꯔꯦꯞ ꯁꯂꯥꯝ ꯖꯣꯏ ꯅꯣꯃꯤꯅꯦꯁꯟ ꯐꯥꯏꯜ ꯇꯧꯈꯤ꯫ ꯃꯌꯥꯡ ꯏꯝꯐꯥꯜ ꯑꯦꯁꯤꯒꯤ ꯑꯣꯏꯅ ꯕꯤꯖꯦꯄꯤꯒꯤ ꯃꯤꯔꯦꯞ ꯀꯣꯡꯈꯥꯝ ꯔꯣꯕꯤꯟꯗ꯭ꯔꯣ ꯉꯔꯥꯡ ꯑꯃꯨꯛ ꯍꯟꯅ ꯅꯣꯃꯤꯅꯦꯁꯟ ꯐꯥꯏꯜ ꯇꯧꯈꯤ꯫ INCꯒꯤ ꯃꯤꯔꯦꯞ KH Ratan Kumar nomination file ꯇꯧꯈ꯭ꯔꯦ꯫ ꯅꯥꯎꯔꯤꯌꯥ ꯄꯥꯈꯪꯂꯥꯛꯄ ACꯒꯤ NPPꯒꯤ ꯃꯤꯔꯦꯞ S ꯁꯨꯚꯥꯁꯆꯟꯗ꯭ꯔ, INCꯒꯤ ꯁꯣꯔꯥꯏꯁꯝ ꯃꯅꯥꯎꯇꯣꯟ, JDUꯒꯤ K Manoranjan nomination file ꯇꯧꯈꯤꯕ ꯂꯩꯈ꯭ꯔꯦ꯫ ꯂꯪꯊꯕꯥꯜ ACꯒꯤ BJPꯒꯤ ꯃꯤꯔꯦꯞ ꯀꯔꯥꯝ ꯁ꯭ꯌꯥꯝ, NPPꯒꯤ ꯃꯤꯔꯦꯞ K ꯅꯕꯀꯦꯁꯣꯔ, INCꯒꯤ ꯃꯤꯔꯦꯞ O ꯖꯣꯏ ꯅꯣꯃꯤꯅꯦꯁꯟ ꯐꯥꯏꯜ ꯇꯧꯈ꯭ꯔꯕꯅꯤ꯫ ꯏꯟꯗꯤꯄꯦꯟꯗꯦꯟꯠ ꯃꯤꯔꯦꯞ ꯎꯃꯥꯄꯥꯗ ꯐꯥꯖꯤꯜꯂꯨꯔꯦ꯫ ꯂꯥꯛꯀꯗꯧꯔꯤꯕ 12ꯁꯨꯕ ꯁ꯭ꯇꯦꯠ ꯑꯦꯁꯦꯝꯕ꯭ꯂꯤ ꯃꯤꯈꯜ ꯑꯁꯤꯗ ꯖꯤꯔꯤꯕꯥꯝ ꯑꯦꯁꯦꯝꯕ꯭ꯂꯤ ꯀꯟꯁꯇꯤꯇꯨꯋꯦꯟꯁꯤꯗ ꯏꯟꯗꯤꯄꯦꯟꯗꯦꯟꯠ ꯃꯤꯔꯦꯞ ꯑꯣꯏꯔꯤꯕ ꯑꯕꯨꯖꯝ ꯎꯃꯥꯄꯥꯗ ꯂꯨꯋꯥꯡ ꯖꯤꯔꯤꯕꯥꯝ ꯄꯨꯂꯤꯁꯅ ꯐꯥꯖꯤꯜꯂꯨꯔꯦ꯫ ꯄꯥꯎ ꯑꯁꯤꯅ ꯍꯥꯏ, ꯑꯕꯨꯖꯝ ꯎꯃꯥꯄꯥꯗ ꯉꯔꯥꯡ ꯑꯌꯨꯛ ꯄꯨꯡ 11 ꯔꯣꯝ ꯇꯥꯔꯛꯄ ꯑꯗꯨꯋꯥꯏꯗ ꯍꯔꯤꯟꯒꯔꯒꯤ ꯍꯦꯂꯤꯄꯦꯗꯇ ꯍꯥꯟꯅ ꯉꯥꯏꯗꯨꯅ ꯂꯩꯔꯝꯕ ꯖꯤꯔꯤꯕꯥꯝ ꯄꯨꯂꯤꯁꯀꯤ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ AK ꯁꯗꯥꯅꯟꯗꯅ ꯂꯨꯆꯤꯡꯕ ꯇꯤꯝ ꯑꯃꯅ ꯕꯦꯂꯦꯕꯜ ꯋꯥꯔꯦꯟ ꯑꯃꯒꯤ ꯃꯈꯥꯗ ꯐꯥꯖꯤꯜꯂꯨꯕꯅꯤ ꯍꯥꯏꯔꯤ꯫ ꯃꯍꯥꯛ ꯐꯥꯔꯕ ꯃꯇꯨꯡ ꯖꯤꯔꯤꯕꯥꯝ ꯗꯤꯁꯇ꯭ꯔꯤꯛꯀꯤ Civil Judge, Junior Division Judicial Magistrate First Class Courtꯇ ꯄꯨꯊꯣꯛꯈ꯭ꯔꯦ꯫ ꯀꯔꯤ ꯃꯔꯝꯒꯤꯗꯃꯛ ꯐꯥꯕꯅꯣ ꯍꯥꯏꯕ ꯆꯞ ꯆꯥꯕ ꯈꯪꯕ ꯉꯝꯗ꯭ꯔꯤ, ꯑꯗꯨꯕꯨ ꯖꯤꯔꯤꯕꯥꯝ ꯄꯨꯂꯤꯁꯇꯒꯤ ꯐꯪꯕ ꯄꯥꯎꯒꯤ ꯃꯇꯨꯡ ꯏꯟꯅ ꯑꯕꯨꯖꯝ ꯎꯃꯥꯄꯥꯗ ꯂꯨꯋꯥꯡ ꯀꯣꯜꯀꯇꯥ ꯀꯣꯔꯠ ꯃꯦꯇ꯭ꯔꯣꯄꯣꯂꯤꯇꯥꯟ ꯃꯦꯖꯤꯁꯇ꯭ꯔꯦꯠꯅ ꯀꯦꯁ ꯅꯝꯕꯔ CS/0094997/16ꯀꯤ ꯔꯤꯐꯔꯦꯟꯁ ꯊꯥꯔꯛꯄꯗꯒꯤ ꯖꯤꯔꯤꯕꯥꯝ ꯗꯤꯁꯇ꯭ꯔꯤꯛ ꯄꯨꯂꯤꯁꯅ ꯐꯥꯒꯠꯈꯤꯕꯅꯤ ꯍꯥꯏꯔꯤ꯫ ꯀꯣꯔꯠꯇꯒꯤ ꯊꯣꯔꯛꯄꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯎꯃꯥꯄꯥꯗ ꯂꯨꯋꯥꯡꯅ ꯍꯥꯏ, ꯃꯍꯥꯛꯄꯨ ꯐꯥꯖꯤꯜꯂꯨꯕ ꯑꯁꯤ ꯃꯍꯥꯛꯅ ꯖꯤꯔꯤꯕꯥꯝ ACꯗ ꯃꯤꯔꯦꯞ ꯑꯣꯏꯕ ꯑꯁꯤꯗ ꯀꯅꯥꯒꯨꯝꯕ ꯈꯔꯅ ꯂꯧꯇꯨꯅꯕ ꯑꯣꯏꯒꯅꯤ ꯍꯥꯏꯅ ꯊꯥꯖꯩ꯫ ꯀꯣꯜꯀꯇꯥ ꯕꯦꯡꯛꯀꯤ ꯃꯈꯥꯗ ꯃꯍꯥꯛꯅ ꯀꯦꯁ ꯑꯃ ꯇꯧꯈꯤꯕꯗꯤ ꯂꯩ, ꯃꯗꯨꯅ ꯊꯣꯏꯅ ꯑꯀꯥꯏꯕ ꯑꯣꯏꯒꯅꯤ ꯍꯥꯏꯕꯗꯤ ꯊꯥꯖꯗꯦ ꯍꯥꯏꯈꯤ꯫ ꯃꯇꯨꯡ ꯇꯥꯔꯛꯄꯗ ꯃꯍꯥꯛ Civil Judge, Junior Division Judicial Magistrate First Classꯅ security bond ꯕꯦꯜ ꯄꯤꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫ ꯄꯟꯕ ꯌꯥꯕꯗꯤ, ꯑꯕꯨꯖꯝ ꯎꯃꯥꯄꯥꯗ ꯂꯨꯋꯥꯡ ꯖꯤꯔꯤꯕꯥꯝ ꯑꯦꯁꯦꯝꯕ꯭ꯂꯤ ꯀꯟꯁꯇꯤꯇꯨꯋꯦꯟꯁꯤꯗ BJPꯒꯤ ꯇꯤꯀꯦꯠꯇ ꯚꯣꯠ ꯂꯦꯞꯀꯅꯤ ꯍꯥꯏꯅ ꯊꯧꯔꯥꯡ ꯇꯧꯔꯝꯕꯗꯒꯤ ꯇꯤꯀꯦꯠ ꯐꯪꯍꯧꯗ꯭ꯔꯕ ꯃꯇꯨꯡ ꯏꯟꯗꯤꯄꯦꯟꯗꯦꯟꯠ ꯃꯤꯔꯦꯞ ꯑꯣꯏꯅ ꯃꯤꯈꯜ ꯊꯦꯡꯅꯅꯕ ꯁꯦꯝ ꯁꯥꯔꯤꯕꯅꯤ꯫ ꯃꯍꯥꯛ ꯁꯣꯔꯣꯛ ꯑꯇꯤꯡꯕꯤ ꯍꯤꯜꯒꯥꯠꯇꯒꯤꯅꯤ ꯍꯥꯏꯔꯤ꯫ ꯆꯍꯤ 5ꯗ ꯆꯤꯐ ꯃꯤꯅꯤꯁꯇꯔ ꯕꯤꯔꯦꯟꯒꯤ ꯂꯟ ꯂꯨꯄꯥ ꯂꯥꯈ 30ꯔꯣꯝꯇꯃꯛ ꯍꯦꯟꯒꯠꯂꯦ꯫ ꯃꯅꯤꯄꯨꯔꯒꯤ ꯆꯤꯐ ꯃꯤꯅꯤꯁꯇꯔ N Biren ꯁꯤꯡꯍꯒꯤ ꯂꯟ ꯊꯨꯝ ꯏꯪ 2017 ꯃꯤꯈꯜꯒꯤ ꯑꯦꯐꯤꯗꯦꯚꯤꯠꯇ ꯐꯣꯡꯗꯣꯛꯈꯤꯕ ꯆꯥꯡꯗꯒꯤ ꯂꯨꯄꯥ ꯂꯥꯈ 30ꯔꯣꯝꯇꯃꯛ ꯍꯦꯟꯒꯠꯂꯦ꯫ ꯏꯪ 2017ꯗ ꯄꯥꯡꯊꯣꯛꯈꯤꯕ ꯃꯤꯈꯜꯗ ꯄꯤꯈꯤꯕ ꯑꯦꯐꯤꯗꯦꯚꯤꯠꯀꯤ ꯃꯇꯨꯡ ꯏꯟꯅ ꯑꯦꯟ ꯕꯤꯔꯦꯟ ꯁꯤꯡꯍꯒꯤ ꯂꯟ-ꯊꯨꯝ ꯑꯁꯤ ꯂꯨꯄꯥ 78,25,674 ꯑꯣꯏꯈꯤꯕꯗ, ꯆꯠꯂꯤꯕ ꯆꯍꯤ ꯑꯁꯤꯒꯤ ꯑꯦꯁꯦꯝꯕ꯭ꯂꯤ ꯃꯤꯈꯜꯒꯤ ꯑꯦꯐꯤꯗꯦꯚꯤꯠꯇ ꯂꯨꯄꯥ ꯀ꯭ꯔꯣꯔ 1ꯒ ꯂꯥꯈ 8ꯒ 46,392 ꯑꯣꯏꯔꯦ꯫ ꯆꯤꯐ ꯃꯤꯅꯤꯁꯇꯔ ꯑꯦꯟ ꯕꯤꯔꯦꯟ ꯁꯤꯡꯍꯅ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯤꯗ ꯃꯤꯔꯦꯞ ꯑꯣꯏꯅꯕꯒꯤꯗꯃꯛ ꯄꯤꯁꯤꯟꯈꯤꯕ ꯃꯍꯥꯛꯀꯤ ꯃꯤꯔꯦꯞꯆꯦꯒꯤ ꯑꯦꯐꯤꯗꯦꯚꯤꯠꯇ ꯃꯍꯥꯛꯀꯤ ꯑꯄꯨꯟꯕ ꯂꯟ ꯑꯁꯤ ꯂꯨꯄꯥ ꯀ꯭ꯔꯣꯔ 1ꯒ ꯂꯥꯈ 8 42,392ꯅꯤ ꯍꯥꯏꯅ ꯄꯤꯔꯤ꯫ ꯏꯪ 2017ꯒꯤ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤꯗꯃꯛ ꯄꯤꯁꯤꯟꯈꯤꯕ ꯑꯦꯐꯤꯗꯦꯚꯤꯠꯀ ꯆꯥꯡꯗꯝꯅꯕꯗ, ꯍꯧꯈꯤꯕ ꯆꯍꯤ 5 ꯑꯁꯤꯗ ꯍꯦꯟꯒꯠꯂꯛꯂꯤꯕ ꯂꯟ ꯑꯁꯤ ꯂꯨꯄꯥ ꯂꯥꯈ 30ꯔꯣꯝꯒꯤ ꯆꯥꯡꯇꯃꯛ ꯑꯣꯏꯔꯦ꯫ ꯏꯪ 2017ꯒꯤ ꯃꯤꯈꯜꯒꯤꯗꯃꯛ ꯄꯤꯁꯤꯟꯈꯤꯕ ꯑꯦꯐꯤꯗꯦꯚꯤꯠ ꯑꯗꯨꯗ ꯆꯤꯐ ꯃꯤꯅꯤꯁꯇꯔ ꯑꯦꯟ ꯕꯤꯔꯦꯟ ꯁꯤꯡꯍꯒꯤ ꯃꯨꯚꯦꯕꯜ ꯑꯦꯁꯦꯠ ꯑꯁꯤ ꯂꯨꯄꯥ 17,70,434 ꯑꯣꯏꯈꯤ꯫ ꯑꯗꯨꯒ ꯏꯃꯨꯚꯦꯕꯜ ꯑꯦꯁꯦꯠ ꯑꯁꯤ ꯂꯨꯄꯥ 56,70,100 ꯑꯣꯏꯈꯤ꯫ ꯃꯍꯥꯛꯀꯤ ꯂꯣꯏꯅꯕꯤꯒꯤ ꯑꯄꯨꯟꯕ ꯂꯟ ꯑꯁꯤ ꯂꯨꯄꯥ 44,27,954 ꯑꯣꯏꯈꯤꯕꯅꯤ꯫ ꯑꯃꯔꯣꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯋꯥꯏ ꯈꯦꯝꯆꯥꯟꯒꯤ ꯃꯤꯈꯜꯒꯤ ꯑꯦꯐꯤꯗꯦꯚꯤꯠꯇ ꯑꯄꯨꯟꯕ ꯂꯟ ꯑꯁꯤ ꯂꯨꯄꯥ ꯀ꯭ꯔꯣꯔ 2ꯒ ꯂꯥꯈ 25,47,894ꯅꯤ ꯍꯥꯏꯅ ꯄꯤꯔꯤ꯫ ꯃꯍꯥꯛꯀꯤ ꯂꯣꯏꯅꯕꯤꯒꯤ ꯂꯟ ꯊꯨꯝꯅ ꯂꯨꯄꯥ 14,08,751ꯅꯤ ꯍꯥꯏꯅ ꯄꯤꯔꯤ꯫ ꯑꯦꯐꯤꯗꯦꯚꯤꯠ ꯑꯗꯨꯒꯤ ꯃꯇꯨꯡ ꯏꯟꯅ ꯋꯥꯏ ꯈꯦꯝꯆꯥꯟꯒꯤ ꯁꯦꯜ ꯑꯣꯏꯅ ꯂꯨꯄꯥ 1,50,000, ꯃꯍꯥꯛꯀꯤ ꯂꯣꯏꯅꯕꯤꯒꯤꯅ ꯁꯦꯜ ꯑꯣꯏꯅ ꯂꯨꯄꯥ 1,00,457 ꯂꯩ ꯍꯥꯏꯔꯤ꯫ ꯃꯨꯚꯦꯕꯜ ꯑꯦꯁꯦꯠ ꯑꯣꯏꯅ ꯂꯨꯄꯥ ꯀ꯭ꯔꯣꯔ 1ꯒ ꯂꯥꯈ 71, 32,611 ꯄꯩꯁꯥ 32 ꯑꯃꯁꯨꯡ ꯏꯝꯃꯨꯚꯦꯕꯜ ꯑꯦꯁꯦꯠ ꯑꯣꯏꯅ ꯂꯨꯄꯥ 52,65,283 ꯂꯩ ꯍꯥꯏꯅ ꯄꯤꯔꯤ꯫ ꯂꯣꯟ ꯑꯃꯁꯨꯡ ꯑꯇꯩ ꯁꯦꯟꯗꯣꯟ ꯑꯣꯏꯅ ꯃꯍꯥꯛꯀꯤ ꯂꯥꯏꯕꯤꯂꯤꯇꯤ ꯂꯨꯄꯥ ꯂꯥꯈ 59 ꯁꯨꯞꯅ ꯂꯨꯄꯥ 2 ꯂꯩꯔꯦ꯫ ꯃꯍꯥꯛꯀꯤ ꯂꯣꯏꯅꯕꯤꯒꯤ ꯃꯨꯚꯦꯕꯜ ꯑꯦꯁꯦꯠ ꯂꯨꯄꯥ 7,08,294 ꯑꯃꯁꯨꯡ ꯏꯝꯃꯨꯚꯦꯕꯜ ꯑꯦꯁꯦꯠ ꯑꯣꯏꯅ ꯂꯨꯄꯥ ꯂꯥꯈ 6 ꯂꯩꯔꯦ꯫ ꯂꯣꯏꯅꯕꯤꯒꯤ ꯑꯄꯨꯟꯕ ꯂꯟ ꯑꯁꯤ ꯂꯨꯄꯥ 14,08,751ꯅꯤ ꯍꯥꯏꯅ ꯑꯦꯐꯤꯗꯦꯚꯤꯠ ꯑꯗꯨꯅ ꯄꯤꯔꯤ꯫ ꯑꯇꯣꯞꯄ ꯑꯃꯅ ꯁꯒꯣꯜꯕꯟ ꯑꯦꯁꯦꯝꯕ꯭ꯂꯤ ꯀꯟꯁꯇꯤꯇꯨꯋꯦꯟꯁꯤꯗ ꯕꯤꯖꯦꯄꯤꯒꯤ ꯃꯤꯔꯦꯞ ꯑꯣꯏꯔꯤꯕ ꯑꯥꯔ ꯀꯦ ꯏꯃꯣꯒꯤ ꯂꯟ ꯑꯁꯤ ꯑꯦꯐꯤꯗꯦꯚꯤꯠꯀꯤ ꯃꯇꯨꯡ ꯏꯟꯅ ꯂꯨꯄꯥ ꯀ꯭ꯔꯣꯔ 3ꯒ ꯂꯥꯈ 72 19,752 ꯑꯣꯏꯈ꯭ꯔꯦ꯫ ꯃꯍꯥꯛꯀꯤ ꯂꯣꯏꯅꯕꯤꯒꯤ ꯂꯟ-ꯊꯨꯝꯅ ꯂꯨꯄꯥ ꯀ꯭ꯔꯣꯔ 2ꯒ ꯂꯥꯈ 13,20,021 ꯑꯣꯏꯔꯤ꯫ ꯑꯔꯨꯅꯥꯆꯜ ꯄ꯭ꯔꯗꯦꯁꯇ ꯎꯟ ꯅꯤꯡꯈꯥꯏꯕꯗ ꯊꯤꯐꯝ ꯈꯪꯗꯅ ꯂꯩꯔꯛꯈꯤꯕ ꯂꯥꯟꯃꯤ ꯇꯔꯦꯠ ꯁꯤꯅ ꯐꯪꯈ꯭ꯔꯦ꯫ ꯑꯔꯨꯅꯥꯆꯜ ꯄ꯭ꯔꯗꯦꯁꯀꯤ ꯀꯥꯃꯦꯡ ꯁꯦꯛꯇꯔꯒꯤ ꯍꯥꯏ ꯑꯣꯜꯇꯤꯇ꯭ꯌꯨꯗ ꯑꯦꯔꯤꯌꯥꯗ ꯎꯟ ꯅꯤꯡꯈꯥꯏꯕꯗꯒꯤ ꯊꯤꯐꯝ ꯈꯪꯗꯅ ꯂꯩꯔꯛꯈꯤꯕ ꯑꯥꯔꯃꯤ ꯄꯥꯔꯁꯅꯦꯜ ꯇꯔꯦꯠꯀꯤ ꯑꯁꯤꯕ ꯍꯛꯆꯥꯡ ꯐꯪꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯑꯔꯨꯅꯥꯆꯜ ꯄ꯭ꯔꯗꯦꯁꯀꯤ ꯋꯦꯁ ꯀꯥꯃꯦꯡꯒꯤ ꯍꯥꯏ ꯑꯣꯜꯇꯤꯇ꯭ꯌꯨꯗ ꯔꯤꯖꯟꯗ ꯄꯦꯇ꯭ꯔꯣꯂꯤꯡ ꯆꯠꯂꯤꯉꯩ ꯃꯇꯝꯗ ꯈꯪꯍꯧꯗꯅ ꯎꯟ ꯅꯤꯡꯈꯥꯏꯔꯛꯈꯤꯕꯒꯤ ꯊꯧꯗꯣꯛꯇ ꯂꯥꯟꯃꯤ ꯇꯔꯦꯠ ꯑꯗꯨ ꯊꯤꯐꯝ ꯈꯪꯗꯅ ꯂꯩꯔꯛꯈꯤꯕꯅꯤ꯫ ꯃꯈꯣꯏꯒꯤ ꯑꯁꯤꯕ ꯍꯛꯆꯥꯡꯁꯤꯡ ꯑꯗꯨ ꯃꯥꯡꯈꯤꯕ ꯅꯨꯃꯤꯠꯇꯒꯤ ꯅꯨꯃꯤꯠ ꯅꯤꯅꯤ ꯆꯣꯟꯊꯔꯕ ꯃꯇꯨꯡ ꯉꯁꯤ ꯐꯪꯈꯤꯕꯅꯤ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫